ꯃꯅꯤꯄꯨꯔꯤ ꯂꯣꯜꯗ ꯑꯣꯟꯊꯣꯛꯇꯨꯅ ꯃꯍꯩ ꯇꯝꯍꯟꯒꯗꯕꯅꯤ ꯍꯥꯏꯅ ꯃꯍꯩꯔꯣꯏꯁꯤꯡꯅ ꯈꯣꯡꯖꯪ ꯆꯪꯁꯤꯟꯈ꯭ꯔꯦ ꯍꯥꯏꯕ ꯄꯥꯎ ꯑꯃꯁꯨ ꯌꯥꯎꯔꯤ ꯑꯣꯖꯥ꯫ ꯄꯥꯎꯁꯤꯒ ꯃꯔꯤ ꯂꯩꯅꯅ ꯃꯔꯨ ꯑꯣꯏꯅ ꯇꯉꯥꯏ ꯐꯗꯅ ꯍꯧꯖꯤꯛꯃꯛ ꯁ꯭ꯇꯨꯗꯦꯟꯠꯁꯤꯡꯅ ꯇꯝꯂꯤꯕ ꯇꯦꯛꯁ ꯕꯨꯛ ꯑꯌꯥꯝꯕꯅ ꯍꯥꯏꯇꯥꯔꯦ, ꯇꯦꯛꯁ ꯕꯨꯛ ꯈꯨꯗꯤꯡꯃꯛꯁꯦ ꯑꯩꯈꯣꯏꯒꯤ ꯃꯅꯤꯄꯨꯔꯤ ꯂꯣꯜꯗ ꯇꯉꯥꯏ ꯐꯗꯅ ꯑꯣꯟꯊꯣꯛꯄꯁꯦ ꯗꯔꯀꯥꯔ ꯇꯥꯔꯕ꯭ꯔꯥ? ꯑꯣꯖꯥꯒꯤ ꯑꯣꯏꯕ ꯃꯣꯠꯇꯗꯤ ꯀꯔꯤ ꯋꯥꯐꯝ ꯊꯝꯕꯤꯅꯤꯡꯉꯤ ꯑꯣꯖꯥ? ꯃꯁꯤ, ꯇꯥꯖꯤꯗꯥ, ꯃꯁꯤ ꯌꯥꯝ ꯃꯔꯨ ꯑꯣꯏꯕ ꯄꯣꯠ ꯑꯃꯅꯤꯗ꯫ ꯑꯩꯈꯣꯏꯒꯤ ꯏꯁꯥꯒꯤ ꯂꯣꯟꯁꯤ ꯁꯦꯟꯇꯔꯅꯁꯨ ꯑꯗꯒꯤ ꯋꯥꯔꯤꯅꯤ ꯅꯤꯄꯥꯟꯁꯨꯕ ꯁꯦꯗꯨꯜꯗ ꯆꯜꯂꯦꯅ ꯑꯩꯈꯣꯏ ꯏꯀꯥꯏ ꯈꯨꯝꯅꯕ ꯎꯠꯇꯨꯅ ꯂꯩꯈ꯭ꯔ ꯄꯣꯠ ꯑꯃꯅꯤꯀꯣ꯫ ꯍꯣꯏ, ꯍꯣꯏ꯫ ꯑꯗꯨꯅ ꯖꯥꯇꯤ ꯑꯃ, ꯑꯗꯒꯤ ꯃꯤꯔꯣꯟ ꯑꯃ, ꯃꯤꯑꯣꯏ ꯑꯃ ꯅꯠꯇ꯭ꯔꯒ ꯂꯩꯕꯥꯛ ꯑꯃ ꯁꯛ ꯇꯥꯛꯄ ꯍꯥꯏꯁꯦ ꯃꯁꯥꯒꯤ ꯂꯣꯟ, ꯃꯁꯥꯒꯤ ꯃꯌꯦꯛ, ꯃꯁꯥꯒꯤ ꯀꯜꯆꯔ, ꯃꯁꯥꯒꯤ ꯏꯊꯤꯛꯁ, ꯃꯁꯥꯒꯤ ꯐꯤꯂꯣꯁꯣꯐꯤ ꯂꯣꯏꯅꯃꯛ ꯂꯩꯔ ꯃꯇꯨꯡꯗ ꯉꯁꯥꯏꯒꯤ ꯃꯥꯂꯦꯝꯒꯤ ꯃꯤꯌꯥꯝ ꯈꯨꯗꯤꯡꯃꯛꯅ ꯏꯀꯥꯏ ꯈꯨꯝꯅꯕ ꯎꯠꯂꯤꯅꯤ ꯍꯥꯏꯇꯥꯔꯦ, ꯄ꯭ꯔꯃꯥꯅꯤꯀꯣ꯫ ꯍꯣꯏ, ꯍꯣꯏ꯫ ꯑꯗꯨꯅ ꯑꯩꯈꯣꯏꯗꯤ ꯑꯩꯈꯣꯏꯒꯤ ꯆꯠꯅꯕꯤꯁꯦ, ꯑꯩꯈꯣꯏꯒꯤ ꯆꯠꯅꯕꯤ ꯁ꯭ꯋꯥꯏ ꯑꯦꯔꯤꯌꯥꯁꯤꯗ ꯑꯃꯨꯛ ꯍꯥꯏꯔꯀꯥꯟꯗ ꯑꯃꯨꯛ ꯈꯤꯇꯪ ꯄꯨꯛꯅꯤꯡ ꯅꯨꯡꯁꯤꯕ ꯈꯔ ꯂꯩꯀꯣ꯫ ꯑꯩꯈꯣꯏꯒꯤ ꯂꯩꯔꯤꯕ ꯂꯤꯗꯔꯁꯤꯡꯁꯦ, ꯍꯣꯏ, ꯉꯥꯡꯐꯝ ꯊꯣꯛꯑꯦ ꯀꯣ꯫ ꯇꯉꯥꯏ ꯐꯗꯅ ꯀꯝꯃꯨꯅꯤꯀꯦꯁꯟꯁꯤ ꯌꯥꯝ ꯃꯔꯨ ꯑꯣꯏ꯫ ꯇꯉꯥꯏ ꯐꯗꯅ ꯍꯤꯟꯗꯤ ꯅꯠꯇ꯭ꯔꯒꯅ ꯏꯪꯂꯤꯁꯁꯦ ꯑꯩꯈꯣꯏꯅ ꯉꯁꯥꯏꯒꯤ ꯑꯩꯈꯣꯏ ꯑꯣꯟꯂꯤ ꯐꯣꯔ ꯃꯁꯤꯗꯤ ꯀꯝꯃꯨꯅꯤꯀꯦꯁꯟꯅꯤꯀꯣ꯫ ꯃꯥꯏ ꯅꯣꯂꯦꯖ ꯀꯩꯁꯨ ꯂꯩꯇꯦ꯫ ꯍꯤꯟꯗꯤ ꯉꯥꯡꯕ ꯍꯩꯔꯒ, ꯏꯪꯂꯤꯁ ꯉꯥꯡꯕ ꯍꯩꯔꯒ ꯍꯦꯛꯇ ꯌꯥꯝ ꯍꯩꯁꯤꯡꯉꯦ ꯍꯥꯏꯕꯗꯨꯗꯤ ꯑꯩꯈꯣꯏ ꯍꯥꯏꯕ ꯌꯥꯔꯣꯏꯕꯀꯣ꯫ ꯍꯣꯏ꯫ ꯃꯤꯑꯣꯏ ꯑꯃꯒ ꯃꯤꯑꯣꯏ ꯑꯃꯒ ꯃꯔꯛꯇ ꯂꯩꯅꯔꯤꯕ ꯀꯝꯃꯨꯅꯤꯀꯦꯁꯟ ꯐꯥꯎꯗꯣꯛꯄ ꯌꯥꯅꯕ ꯉꯥꯡꯅꯕꯗꯨꯅ ꯑꯃꯅꯤꯀꯣ꯫ ꯇꯧꯕꯇꯕꯨ ꯑꯩꯈꯣꯏ ꯍꯥꯏꯖꯅꯤꯡꯉꯤꯗꯅ, ꯑꯩꯈꯣꯏꯒꯤ ꯂꯩꯔꯤꯕ ꯏꯃꯥ ꯂꯣꯟ ꯀꯣ, ꯏꯃꯥ ꯂꯣꯟꯁꯤ ꯉꯁꯤ ꯚꯥꯔꯠꯀꯤ ꯁꯪꯕꯤꯙꯥꯟꯅ ꯆꯠꯅ ꯀꯥꯡꯂꯣꯟꯒꯤ ꯃꯇꯨꯡ ꯏꯟꯅ ꯑꯩꯈꯣꯏ ꯅꯤꯄꯥꯟꯁꯨꯕ ꯁꯦꯗꯨꯜ ꯆꯟꯗꯅ ꯑꯩꯈꯣꯏ ꯁꯛ ꯈꯪꯈ꯭ꯔꯦ꯫ ꯅꯠꯇ꯭ꯔꯥ? ꯁꯛ ꯈꯪꯉꯕꯅꯤꯅ ꯑꯩꯈꯣꯏꯁꯤ ꯀꯅꯥꯅꯣ, ꯑꯩꯈꯣꯏꯁꯤ ꯀꯔꯝꯕ ꯃꯤꯑꯣꯏꯅꯣ ꯍꯥꯏꯕꯁꯤ ꯃꯁꯤ ꯁꯦꯝꯗꯣꯛ ꯁꯦꯝꯖꯤꯟ ꯌꯥꯔꯣꯏꯗꯕ ꯄꯣꯠ ꯑꯃꯅꯤ, ꯅꯠꯇ꯭ꯔꯥ? ꯍꯣꯏ꯫ ꯑꯗꯨ ꯇꯥꯔꯒꯗꯤ ꯑꯩꯈꯣꯏꯒꯤ ꯂꯩꯔꯤꯕ ꯏꯌꯦꯛ ꯏꯔꯣꯜ ꯆꯥꯎꯈꯠꯍꯟꯅꯕ ꯑꯗꯒꯤ ꯄ꯭ꯔꯃꯣꯠ ꯇꯧꯅꯕ ꯍꯣꯠꯅꯕ ꯍꯥꯏꯕꯁꯦ ꯃꯁꯤ ꯃꯊꯧ ꯇꯥꯕ ꯄꯣꯠ ꯑꯃꯅꯦꯕꯀꯣ꯫ ꯑꯗꯨꯅ ꯉꯁꯤ MSF ꯅꯠꯇ꯭ꯔꯒꯅ ꯑꯩꯈꯣꯏꯒꯤ ꯁꯥꯇ꯭ꯔ ꯃꯌꯥꯝ ꯑꯃꯅ ꯉꯁꯤ ꯏꯁꯥꯒꯤ ꯃꯅꯤꯄꯨꯔꯒꯤ ꯂꯣꯟꯗ ꯑꯣꯟꯊꯣꯛꯇꯨꯅ ꯃꯍꯩ ꯇꯝꯍꯟꯒꯗꯕꯅꯤꯒ ꯍꯥꯏꯔꯛꯏꯁꯦ, ꯃꯁꯤ 21st century ꯌꯧꯔꯛꯑꯕꯅꯤ, ꯏꯆꯟ ꯇꯥꯖꯤꯗꯥꯀꯣ꯫ ꯍꯣꯏ꯫ ꯑꯗꯨꯅ ꯑꯩꯈꯣꯏ ꯃꯃꯥꯡꯗ ꯀꯣ, ꯍꯧꯖꯤꯛ ꯏꯟꯗꯤꯌꯥꯁꯤ ꯑꯩꯈꯣꯏ ꯀꯣ, ꯃꯥ ꯃꯥꯒꯤ ꯇꯣꯉꯥꯟ ꯇꯣꯉꯥꯟꯕ ꯙꯔꯃ, ꯇꯣꯉꯥꯟ ꯇꯣꯉꯥꯟꯕ ꯔꯤꯂꯤꯖꯟꯁ ꯃꯌꯥꯝ ꯑꯃꯅ ꯄꯨꯜꯂꯒ ꯁꯦꯝꯕ ꯑꯗꯨꯒꯨꯝꯕ ꯂꯩꯕꯥꯛ ꯑꯃꯅꯤ꯫ ꯁꯤꯒꯤ ꯃꯅꯨꯡꯗ ꯉꯁꯥꯏꯒꯤ ꯃꯁꯥ ꯃꯁꯥꯒꯤ ꯇꯣꯉꯥꯟ ꯇꯣꯉꯥꯟꯕ ꯃꯌꯦꯛ ꯂꯣꯟ ꯂꯩꯖꯕ ꯖꯥꯇꯤ ꯃꯌꯥꯝ ꯍꯥꯏꯇꯥꯔꯦꯀꯣ꯫ ꯍꯣꯏ꯫ ꯑꯗꯨꯅ ꯄꯨꯟꯁꯤꯜꯂꯒ ꯁꯦꯝꯕ ꯑꯗꯨꯒꯨꯝꯕ ꯂꯩꯕꯥꯛ ꯑꯃ ꯑꯣꯏꯔꯤꯅꯤ꯫ ꯑꯗꯨ ꯇꯥꯔꯒꯗꯤ ꯑꯦꯅꯤ ꯑꯦꯛꯖꯥꯝꯗ ꯅꯠꯇ꯭ꯔꯒ ꯑꯦꯅꯤ ꯂꯩꯔꯤꯕ ꯉꯁꯥꯏꯒꯤ ꯑꯦꯔꯤꯌꯥ ꯑꯃꯗ ꯃꯥꯒꯤ ꯃꯥꯒꯤ ꯃꯔꯣꯟ ꯂꯩꯖꯕ, ꯃꯌꯦꯛ ꯂꯩꯖꯕ ꯀꯥꯡꯕꯨꯁꯤꯡꯁꯦ ꯃꯁꯥ ꯃꯁꯥꯒꯤ ꯃꯔꯣꯟ ꯃꯌꯦꯛꯇ ꯄ꯭ꯔꯃꯣꯠ ꯇꯧꯔ ꯆꯥꯎꯈꯠꯅꯕ ꯍꯣꯠꯅꯖꯕ, ꯇꯝꯖꯕ, ꯑꯗꯨ ꯂꯣꯏ ꯇꯧꯔꯤꯗꯅ ꯁꯤ ꯋꯥꯔꯤꯅꯤꯀꯣ꯫ ꯍꯧꯖꯤꯛ ꯑꯗꯨꯅ ꯑꯁꯤꯒꯨꯝꯕ ꯃꯌꯥꯝꯁꯤꯡꯁꯦ ꯑꯩꯈꯣꯏ ꯃꯅꯤꯄꯨꯔꯒꯤ ꯑꯣꯏꯅꯁꯨ ꯃꯅꯤꯄꯨꯔꯒꯤ ꯂꯩꯖꯔꯤꯕ ꯂꯣꯟꯁꯤ ꯑꯥꯔꯊ ꯍꯟꯗꯣꯛꯑꯒ ꯐꯖꯅ ꯒ꯭ꯌꯥꯟ ꯇꯥꯅ ꯃꯁꯤꯗꯩꯁꯤꯗ ꯇꯝꯕꯤꯕ, ꯑꯦꯛꯖꯥꯝ ꯊꯥꯕ ꯌꯥꯍꯟꯕꯤꯕ ꯀꯣ, ꯃꯌꯥꯝꯁꯤ ꯇꯧꯕꯤꯕ ꯑꯃ ꯆꯪꯉꯤ ꯍꯥꯏꯇꯥꯔꯦ ꯁꯤꯗꯩꯁꯤꯗꯀꯣ꯫ ꯍꯣꯏ, ꯍꯣꯏ꯫ ꯅꯠꯇ꯭ꯔꯒꯗꯤ ꯑꯩꯈꯣꯏꯁꯤ ꯂꯥꯁꯇ ꯑꯩꯈꯣꯏꯁꯦ ꯉꯁꯥꯏꯒꯤ ꯀꯔꯤ ꯍꯥꯏꯅꯤ, ꯁꯦꯟꯇꯔꯒꯤ ꯂꯩꯔꯤꯕ ꯂꯨꯆꯤꯡꯕꯁꯤꯡꯒꯤ ꯄꯥꯝꯕ ꯈꯔ, ꯃꯣꯏꯒꯤ one nation, one country, one languageꯒ ꯍꯥꯏꯕ ꯋꯥꯍꯩꯗꯨꯗ ꯂꯥꯛꯑꯀꯥꯟꯗ ꯑꯩꯈꯣꯏꯁꯦ ꯅꯝꯗꯅ ꯑꯩꯈꯣꯏꯁꯦ ꯉꯁꯥꯏ ꯀꯔꯤ ꯍꯥꯏꯅꯤ, ꯀꯅꯥꯒꯨꯝꯕ ꯂꯤꯗꯔ ꯈꯔꯗꯤ ꯑꯩꯈꯣꯏ ꯏꯪꯂꯤꯁ ꯈꯔ ꯉꯥꯡꯍꯧꯗ꯭ꯔꯒꯗꯤ, ꯍꯤꯟꯗꯤ ꯈꯔ ꯉꯥꯡꯍꯧꯗ꯭ꯔꯒꯗꯤ ꯏꯄꯦꯟ ꯄꯦꯟꯗꯕ ꯀꯥꯡꯕꯨꯁꯨ ꯑꯗꯨꯝ ꯌꯥꯎꯔꯤꯕ ꯑꯩꯈꯣꯏ ꯃꯔꯛꯁꯤꯗꯀꯣ꯫ ꯑꯗꯒꯤ ꯉꯥꯡꯉꯨꯔꯒ ꯉꯁꯥꯏꯒꯤ ꯃꯗꯨꯃꯛꯅ ꯍꯦꯛꯇ ꯐ꯭ꯂꯨꯑꯦꯟꯁꯤ ꯑꯣꯏꯅ ꯉꯁꯥꯏꯒꯤ ꯄꯨꯔꯥ ꯍꯦꯛꯇ ꯊꯣꯔꯣꯂꯤ ꯀꯝꯃꯨꯅꯤꯀꯦꯠ ꯇꯧꯕ ꯉꯝꯃꯕ꯭ꯔꯥꯁꯨ ꯉꯝꯕ ꯅꯠꯇꯕꯀꯣ꯫ ꯈꯔ ꯑꯗꯨꯝ ꯈꯔ ꯉꯥꯡꯖꯔꯒ ꯅꯨꯡꯉꯥꯏꯖꯕ ꯍꯥꯏꯇꯥꯔꯦꯀꯣ꯫ ꯑꯗꯨꯒꯨꯝꯕ ꯃꯌꯥꯝꯁꯤꯅ ꯃꯔꯝ ꯑꯣꯏꯔꯀꯥꯟꯗ ꯑꯩꯈꯣꯏ ꯋꯥꯈꯜꯗꯗꯤ ꯁꯦ, ꯄꯥꯔꯂꯥꯃꯦꯟ ꯃꯅꯨꯡꯗ ꯐꯥꯎꯕꯗ ꯇꯉꯥꯏ ꯐꯗꯅ ꯑꯩꯈꯣꯏꯒꯤ ꯂꯩꯔꯤꯕ ꯄꯣꯠꯁꯛꯁꯦ, ꯑꯩꯈꯣꯏꯒꯤ ꯂꯦꯡꯒ꯭ꯋꯦꯖ, ꯑꯩꯈꯣꯏ ꯂꯣꯟꯁꯦ ꯄꯨꯔꯥ ꯐ꯭ꯂꯨꯑꯦꯟꯁꯤ ꯑꯣꯏꯅ ꯑꯩꯈꯣꯏ ꯉꯥꯡꯕ ꯌꯥꯅꯕ ꯂꯝꯕꯤ ꯑꯩꯈꯣꯏ ꯄꯤꯗꯤ ꯄꯤꯔꯦꯀꯣ꯫ ꯑꯗꯨ ꯃꯗꯨ ꯇ꯭ꯔꯥꯟꯁꯂꯦꯠ ꯇꯧꯒꯦꯔꯥ ꯅꯠꯇ꯭ꯔꯒꯅ ꯃꯗꯨ ꯀꯩꯅꯣ ꯇꯧꯒꯦꯔꯥ, ꯃꯗꯨ ꯂꯩꯔꯤꯕ ꯃꯌꯥꯝꯁꯤꯡꯗꯨ ꯂꯣꯏꯅ ꯈꯪꯕ ꯌꯥꯕ ꯃꯑꯣꯡ ꯇꯧꯔꯀꯥꯟꯗ ꯑꯩꯈꯣꯏ ꯗꯥꯏꯔꯦꯛ ꯗꯥꯏꯔꯦꯛ ꯉꯥꯡꯅ ꯌꯥꯕ ꯂꯝꯕꯤ ꯑꯩꯈꯣꯏ ꯇꯧꯍꯧꯔꯗꯧꯕꯅꯦꯕꯀꯣ꯫ ꯑꯗꯨꯅ ꯃꯁꯤ ꯂꯩꯕꯤꯔꯤꯕ ꯂꯤꯗꯔꯁꯤꯡꯁꯤꯅ ꯈꯔ ꯆꯨꯝꯊꯣꯛꯄ ꯑꯃ ꯆꯪꯉꯦꯀꯣ꯫ ꯑꯗꯨꯕꯨ ꯍꯣꯏ, ꯄ꯭ꯔꯤꯊꯤꯕꯤꯒꯤ ꯂꯩꯔꯤꯕ ꯂꯩꯕꯥꯛ ꯈꯨꯗꯤꯡꯃꯛ ꯍꯥꯏꯇꯥꯔꯦꯀꯣ, ꯂꯩꯔꯤꯕ ꯉꯁꯥꯏꯒꯤ ꯀꯃꯟ ꯂꯦꯡꯒ꯭ꯋꯦꯖ ꯑꯣꯏꯅ ꯉꯁꯥꯏꯒꯤ ꯏꯪꯂꯤꯁ ꯍꯥꯏꯁꯤ ꯑꯗꯨꯝ ꯃꯌꯥꯝꯒꯤ ꯑꯣꯏꯅ ꯉꯥꯡꯅꯔꯦꯀꯣ, ꯅꯠꯇ꯭ꯔꯥ? ꯑꯁꯤꯒꯨꯝꯕ ꯑꯩꯈꯣꯏ ꯇꯉꯥꯏ ꯐꯗꯅ ꯂꯩꯕꯥꯛ ꯑꯃꯒ ꯂꯩꯕꯥꯛ ꯑꯃꯒꯤ ꯃꯔꯛꯇ ꯀꯝꯃꯨꯅꯤꯀꯦꯠ ꯇꯧꯅꯕ ꯍꯣꯠꯅꯕ ꯃꯇꯝꯗ ꯑꯩꯈꯣꯏꯅ ꯏꯪꯂꯤꯁ ꯉꯥꯡꯕ, ꯍꯤꯟꯗꯤ ꯉꯥꯡꯕ ꯑꯗꯨꯗꯤ ꯀꯩꯁꯨ ꯀꯥꯏꯗꯦ, ꯅꯠꯇ꯭ꯔꯥ? ꯇꯧꯕꯇꯕꯨ ꯑꯩꯈꯣꯏ ꯍꯥꯏꯖꯅꯤꯡꯉꯤꯗꯨꯅ ꯂꯩꯔꯤꯕ ꯂꯤꯗꯔꯁꯤꯡꯁꯤꯅꯁꯨ ꯏꯁꯥꯒꯤ ꯂꯩꯔꯤꯕ ꯖꯥꯇꯤ ꯐꯨꯔꯨꯞ ꯈꯨꯟꯗꯥꯃꯤꯟꯅꯔꯤꯕ ꯃꯌꯥꯝꯁꯤꯡꯁꯦ ꯀꯃꯟ ꯂꯦꯡꯒ꯭ꯋꯦꯖ ꯑꯣꯏꯔꯕ ꯃꯅꯤꯄꯨꯔꯤ ꯏꯃꯥ ꯂꯣꯟꯁꯦ, ꯃꯅꯤꯄꯨꯔꯤ ꯏꯃꯥ ꯂꯣꯟꯁꯤ ꯀꯃꯟ ꯂꯦꯡꯒ꯭ꯋꯦꯖ ꯑꯣꯏꯖꯔꯕ, ꯁ꯭ꯇꯦꯠꯁꯤꯒꯤ ꯑꯣꯏꯅ ꯀꯃꯟ ꯂꯦꯡꯒ꯭ꯋꯦꯖ ꯑꯣꯏꯖꯔꯕ ꯑꯩꯈꯣꯏ ꯏꯃꯥ ꯂꯣꯟꯁꯦ ꯐꯖꯅ ꯃꯁꯤ ꯄ꯭ꯔꯣꯃꯣꯠ ꯇꯧꯔꯒ ꯃꯅꯤꯄꯨꯔ ꯁ꯭ꯇꯦꯠꯀꯤ ꯑꯣꯏꯅ ꯂꯩꯖꯔꯤꯕ ꯂꯣꯟ ꯃꯌꯦꯛꯁꯤ ꯄ꯭ꯔꯣꯃꯣꯠ ꯇꯧꯈꯠꯄꯤꯔꯀꯥꯟꯗ ꯁꯤꯒꯨꯝꯕ ꯖꯥꯇꯤ ꯑꯃꯅꯤꯀꯣ ꯍꯥꯏꯁꯦ ꯈꯪꯍꯟꯅꯕ ꯑꯃ ꯆꯪꯉꯤ ꯍꯥꯏꯇꯥꯔꯦ ꯁꯦꯟꯇꯔꯁꯤꯗꯀꯣ꯫ ꯍꯣꯏ꯫ ꯑꯗꯨꯅ ꯃꯁꯤ ꯌꯥꯝ ꯃꯔꯨ ꯑꯣꯏꯕ ꯄꯣꯠ ꯑꯃꯅꯤ꯫ ꯁꯤꯒꯨꯝꯕ ꯃꯌꯥꯝꯁꯤꯡꯁꯦ, ꯁꯤꯒꯨꯝꯕ ꯇꯧꯗꯕ ꯌꯥꯗ꯭ꯔꯕ ꯃꯌꯥꯝꯁꯤꯡꯁꯤ ꯏꯔꯥꯡ ꯇꯧꯔ ꯇꯧꯔꯀꯥꯟꯗ, ꯑꯗꯒꯤ ꯉꯁꯥꯏꯒꯤ ꯃꯤꯌꯥꯝꯒꯤ ꯑꯣꯏꯕ ꯈꯣꯜꯂꯥꯎ ꯂꯥꯎꯔ ꯂꯥꯎꯔꯀꯥꯟꯗ ꯍꯦꯛ ꯇꯥꯕ ꯑꯣꯏꯅ ꯇꯧꯋꯦꯕꯀꯣ꯫ ꯃꯁꯤ ꯁꯥꯇ꯭ꯔ ꯃꯌꯥꯝ ꯑꯃꯅ ꯃꯁꯤ ꯏꯔꯥꯡ ꯇꯧꯗ꯭ꯔꯤꯉꯩ, ꯁꯥꯇ꯭ꯔꯤ ꯃꯌꯥꯝ ꯑꯃꯅ ꯉꯁꯤ ꯍ꯭ꯌꯨꯃꯦꯟ ꯆꯦꯟ ꯁꯦꯝꯗꯅ ꯃꯤꯃꯥꯡ ꯊꯣꯛꯇ꯭ꯔꯤꯉꯩ ꯃꯃꯥꯡꯗ ꯂꯩꯔꯤꯕ ꯂꯤꯗꯔꯁꯤꯡ ꯃꯁꯤ ꯈꯪꯕꯤꯕ ꯑꯃ ꯆꯪꯕꯅꯦꯕꯀꯣ꯫ ꯍꯣꯏ꯫ ꯑꯩꯈꯣꯏ ꯃꯅꯤꯄꯨꯔꯒꯤꯗꯤ ꯂꯩꯔꯤꯕ ꯏꯁꯨ ꯈꯨꯗꯤꯡꯃꯛꯁꯤ ꯉꯁꯥꯏꯒꯤ ꯁꯤ ꯁꯥꯇ꯭ꯔ ꯈꯔꯅ ꯍꯧꯖꯤꯛ ꯇꯧꯔꯤꯕ ꯏꯁꯨꯁꯦ ꯃꯣꯏ ꯈꯔꯒꯤ ꯏꯟꯇꯔꯦꯁ ꯅꯠꯇꯦꯕ ꯁꯦ꯫ ꯑꯩꯈꯣꯏ ꯄꯥꯔꯠ ꯑꯣꯐ ꯃꯅꯤꯄꯨꯔꯒꯤꯅꯤ, ꯃꯅꯤꯄꯨꯔ ꯃꯤꯌꯥꯝꯒꯤꯅꯤ, ꯃꯅꯤꯄꯨꯔꯗ ꯈꯨꯟꯗꯥꯔꯤꯕ ꯐꯨꯔꯨꯞ 34ꯒꯤꯅꯤ꯫ Then ꯑꯃꯅ ꯉꯁꯥꯏꯒꯤ ꯑꯩꯈꯣꯏ ꯄꯨꯟꯅ ꯍꯤꯡꯃꯤꯟꯅꯕ ꯌꯥꯕ ꯑꯗꯨꯒꯨꯝꯕ ꯉꯁꯥꯏꯒꯤ ꯍꯤꯡꯃꯤꯟꯅꯔꯤꯕ ꯃꯌꯥꯝꯁꯤꯒꯤ ꯑꯣꯏꯕ ꯑꯗꯨꯒꯨꯝꯕ ꯄ꯭ꯔꯣꯃꯣꯠ ꯇꯧꯒꯗꯧꯕ ꯑꯗꯨꯒꯨꯝꯕ ꯂꯣꯟ ꯑꯃꯅꯦꯕꯀꯣ꯫ ꯍꯣꯏ꯫ ꯁꯤꯒꯨꯝꯕ ꯃꯌꯥꯝꯁꯤꯡꯁꯦ ꯏꯔꯥꯡ ꯇꯧꯔꯀꯥꯟꯗꯅ ꯁꯥꯇ꯭ꯔꯁꯤꯡꯅ ꯍꯦꯛꯇ ꯏꯔꯥꯡ ꯇꯧꯋꯤ, ꯃꯇꯥꯡ ꯃꯇꯝ ꯆꯥꯗꯅ ꯏꯔꯥꯡ ꯇꯧꯋꯤ ꯍꯦꯛꯇ ꯍꯥꯏꯕꯤꯕꯀꯣ꯫ ꯁꯤ ILP ꯍꯥꯏꯔꯣꯅꯦ, ILPꯁꯨ, ILP ꯐꯪꯅꯕ ꯍꯣꯠꯅꯕ ꯃꯇꯝꯗ ILPꯁꯤ ILP ꯍꯥꯏꯁꯤ ꯁꯥꯇ꯭ꯔꯒꯤ ꯅꯠꯇꯦ, ILP ꯍꯥꯏꯁꯤ ꯏꯃꯥ ꯏꯕꯦꯟ ꯈꯔꯒꯤ ꯅꯠꯇꯦ, ILP ꯇꯧꯕ, ꯗꯤꯃꯥꯟ ꯇꯧꯕ ꯍꯥꯏꯁꯤ ꯑꯩꯈꯣꯏ ꯃꯤꯑꯣꯏ ꯈꯔꯒꯤ ꯅꯠꯇꯦꯕꯀꯣ꯫ ꯃꯅꯤꯄꯨꯔꯁꯦ ꯀꯟꯅꯅꯕꯒꯤꯗꯃꯛꯇ ꯑꯗꯨꯒꯨꯝꯕ ꯑꯃꯠꯇ ꯉꯥꯏꯔ ꯄꯥꯝꯕꯩꯁꯦ ILPꯁꯨ ꯄꯥꯔꯠ ꯑꯃꯅꯦ, ꯅꯠꯇ꯭ꯔꯥ? ꯑꯗꯨ ꯇꯥꯔꯒꯗꯤ ꯃꯅꯤꯄꯨꯔꯗ ꯉꯁꯤ ꯃꯤꯇꯣꯞ ꯃꯤꯔꯥꯟꯆꯥꯁꯤꯡꯅ ꯇꯧꯅꯤꯡ ꯇꯧꯅꯤꯡꯕ ꯇꯧꯁꯤꯜꯂꯛꯏꯕ, ꯇꯧꯅꯤꯡ ꯇꯧꯅꯤꯡꯕ ꯇꯧꯔꯛꯏꯕ, ꯗ꯭ꯔꯒ ꯊꯥꯅꯤꯡꯉꯦ ꯊꯥꯔꯛꯏꯕ, ꯑꯗꯒꯤ ꯇꯦꯔꯣꯔꯤꯁ ꯀꯥꯡꯕꯨꯅ ꯆꯪꯁꯤꯜꯂꯒ ꯅꯣꯡꯃꯩ ꯀꯥꯞꯅꯤꯡꯉꯦ ꯀꯥꯞꯄꯛꯏꯕ, ꯂꯩꯅꯤꯡꯉꯦ ꯂꯩꯁꯤꯜꯂꯛꯏꯕ, ꯀꯣ, ꯌꯨꯝ ꯁꯥꯅꯤꯡꯉꯦ ꯁꯥꯖꯤꯜꯂꯛꯏꯕ ꯃꯌꯥꯝꯁꯤꯡꯁꯦ, ꯁꯤꯗꯒꯤ ꯀꯟꯖꯍꯧꯅꯅꯕ ILP ꯑꯃꯁꯦ ꯄ꯭ꯔꯣꯇꯦꯛꯁꯟ ꯄꯤꯌꯨꯅ ꯁꯥꯇ꯭ꯔ ꯃꯌꯥꯝꯅ ꯇꯧꯈꯤꯕ ꯗꯤꯃꯥꯟꯗꯣ, ꯔꯣꯕꯤꯟ ꯍꯨꯗ ꯁꯤꯔꯤꯅꯤꯗꯅ ꯄ꯭ꯔꯃꯥꯅꯤꯀꯣ꯫ ꯅꯣꯡꯃꯩꯅ ꯀꯥꯞ ꯍꯥꯠꯄꯤꯔꯤꯅꯤꯗꯅ꯫ ꯅꯣꯡꯃꯩꯅ ꯀꯥꯞꯄꯒ ꯍꯥꯠꯄꯤꯈꯤꯕ ꯁꯥꯇ꯭ꯔ ꯔꯣꯕꯤꯟ ꯍꯨꯗꯇꯣ ꯃꯥꯒꯤ ꯃꯔꯅꯥꯏꯒꯤ ꯅꯠꯇꯦꯕ ꯇꯧꯔꯤꯗꯣ꯫ ꯉꯁꯤꯗꯤ ILP ꯄꯤꯔꯛꯑꯀꯥꯟꯗ ꯀꯩꯗꯧꯔꯦ? ꯉꯁꯤꯗꯤ ꯑꯩꯈꯣꯏꯅ ꯇꯧꯕꯤꯕꯅꯤꯅꯦꯒ ꯍꯥꯏꯗ꯭ꯔꯣ? ꯑꯩꯈꯣꯏꯅ ꯇꯧꯕꯤꯕꯅꯤ, ꯇꯧꯕꯤꯌꯨ, ꯀꯩꯁꯨ ꯀꯥꯏꯗꯦꯕ꯫ ꯁꯥꯇ꯭ꯔꯗꯣ ꯁꯤꯗ꯭ꯔꯤꯉꯩ, ꯏꯃꯥ ꯏꯕꯦꯟ ꯃꯌꯥꯝꯗꯣ ꯕꯨꯠꯅ ꯅꯦꯠꯇ꯭ꯔꯤꯉꯩ, ꯏꯃꯥ ꯏꯕꯦꯟ ꯃꯌꯥꯝꯗꯣ ꯃꯁꯝ ꯐꯣꯏꯗ꯭ꯔꯤꯉꯩ, ꯁꯥꯇ꯭ꯔꯤ ꯃꯌꯥꯝ ꯃꯁꯝ ꯐꯣꯏꯗ꯭ꯔꯤꯉꯩꯗ ꯃꯁꯥꯅ ꯐꯖꯅ ꯗꯤꯁꯤꯖꯟ ꯂꯧꯕꯤꯔꯀꯥꯟꯗ ꯀꯣ, ꯑꯗꯨꯗ ꯔꯥꯖꯅꯤꯇꯤ ꯈꯨꯗꯣꯡꯆꯥꯕ ꯂꯧꯕꯤꯌꯣ, ꯀꯩꯁꯨ ꯀꯥꯏꯗꯦꯕ꯫ ꯑꯩꯈꯣꯏꯅ ꯇꯧꯕꯤꯕꯅꯤꯀꯣ, ꯂꯩꯕꯥꯛꯀꯤꯗꯃꯛ ꯑꯩꯈꯣꯏ ꯁꯤꯃ ꯇꯧꯖꯔꯕꯅꯤꯀꯣ ꯍꯥꯏꯕꯁꯦ ꯍꯥꯏꯕꯤꯌꯣ꯫ ꯁꯣꯝ ꯅꯥꯀꯟꯗꯅ ꯏꯃꯥ ꯏꯕꯦꯟ ꯃꯌꯥꯝ ꯑꯃ, ꯁꯥꯇ꯭ꯔ ꯁꯥꯇ꯭ꯔꯤ ꯃꯌꯥꯝ ꯑꯃꯅ ꯁꯣꯝ ꯅꯥꯀꯟꯗ ꯉꯁꯥꯏꯒꯤ ꯑꯩ ꯖꯥꯇꯤ ꯀꯜꯍꯧꯅꯕ, ꯑꯗꯩ ꯐꯨꯔꯨꯞ ꯈꯨꯟꯗꯥꯃꯤꯟꯅꯔꯤꯕ ꯐꯨꯔꯨꯞꯁꯤꯡ ꯀꯟꯅꯅꯕ, ꯃꯅꯤꯄꯨꯔ ꯀꯟꯍꯧꯅꯕꯒꯤꯗꯃꯛꯇ ꯏꯔꯥꯡꯁꯦ ꯀꯟꯅ ꯇꯧꯈꯠꯂꯀꯥꯟꯗ ꯀꯩꯗꯧꯔꯦ? ꯃꯁꯝ ꯐꯣꯏꯕꯤꯔꯅꯤ, ꯕꯨꯠꯅ ꯅꯦꯠꯁꯤꯟꯕꯤꯔꯅꯤ, ꯏꯃꯥ ꯏꯕꯦꯟ ꯃꯌꯥꯝ, ꯃꯃꯥ ꯑꯣꯏꯕ ꯃꯌꯥꯝꯁꯤꯡꯗꯣ, ꯃꯁꯥꯒꯤ ꯍꯦꯛ ꯃꯃꯥꯅꯤ ꯈꯜꯂꯤꯕ ꯃꯃꯥꯁꯤꯡꯗꯣ ꯐꯥꯎꯗ ꯆꯤꯡꯊꯣꯛꯑ ꯅꯦꯠꯈꯥꯏꯔꯅꯤ, ꯍꯥ? ꯁꯥꯇ꯭ꯔ ꯃꯌꯥꯝꯒꯤ ꯊꯋꯥꯏ ꯄꯤꯈꯝꯅꯍꯜꯂꯅꯤ꯫ ꯑꯗꯨꯒꯤ ꯃꯇꯝꯗꯨꯗ ꯀꯩꯗꯧꯔꯦ? ꯌꯥꯔꯛꯇ꯭ꯔꯀꯥꯟꯗ ꯀꯩꯗꯧꯔꯦ? ꯑꯩꯈꯣꯏꯅ ꯇꯧꯕꯤꯕꯅꯤꯀꯣꯒ ꯍꯥꯏꯕꯗꯨꯗꯤ, ꯑꯗꯨꯗꯤ ꯚꯦꯂꯨ ꯂꯩꯇꯦꯕ ꯀꯣ꯫ ꯑꯗꯨꯅ ꯑꯗꯣ ꯀ꯭ꯔꯦꯗꯤꯠ ꯒꯣꯁ ꯇꯨ ꯉꯁꯤ ꯐꯥꯎꯕꯗ ꯀꯪꯂꯥꯗꯒꯤ ꯑꯁꯥꯝ ꯔꯥꯏꯐꯜ ꯊꯣꯛꯈꯤꯕꯁꯦ, ꯉꯁꯤ ꯂꯩꯉꯥꯛꯇꯨꯅ ꯇꯧꯕꯅꯤ ꯀꯥꯏꯅ ꯍꯥꯏꯔꯛꯀꯅꯣꯕꯀꯣ꯫ ꯂꯩꯉꯥꯛꯇꯨꯅ ꯃꯥꯒꯤ ꯇꯧꯗ ꯌꯥꯗꯕ ꯃꯊꯧ ꯇꯧꯔꯒ ꯇꯧꯈꯤꯕꯅꯦꯕ, ꯅꯠꯇ꯭ꯔꯥ? ILPꯁꯨ ꯂꯩꯉꯥꯛꯁꯤꯅ ꯄꯤꯗꯕ ꯌꯥꯗꯕ ꯃꯑꯣꯡꯗ ꯄꯤꯈꯤꯕꯅꯦꯕ ꯀꯣ꯫ ꯑꯗꯨ ꯀ꯭ꯔꯦꯗꯤꯠ ꯒꯣꯁ ꯇꯨ ꯗꯤ ꯃꯇꯝꯗꯨꯒꯤ ꯏꯃꯥ ꯏꯕꯦꯟ ꯃꯌꯥꯝ, ꯃꯅꯤꯄꯨꯔ ꯄ꯭ꯔꯖꯥ ꯃꯤꯌꯥꯝ, ꯑꯃꯠꯇ ꯑꯣꯏꯅ ꯑꯦꯅꯤ ꯀꯥꯏꯟ ꯑꯣꯐ ꯀꯝꯃꯨꯅꯤꯇꯤꯁ, ꯐꯨꯔꯨꯞ ꯈꯨꯗꯤꯡꯃꯛꯅ ꯑꯃꯠꯇ ꯑꯣꯏꯅ ꯂꯧꯃꯤꯟꯅꯔꯀꯥꯟꯗ ꯗꯥꯏꯇ ꯂꯧꯈꯤꯕ ꯏꯃꯥ ꯏꯕꯦꯟ ꯃꯌꯥꯝꯁꯤꯡꯗꯣ, ꯃꯗꯨꯅꯤ ꯀ꯭ꯔꯦꯗꯤꯠ ꯒꯣꯁ ꯇꯨ ꯃꯣꯏꯗ ꯄꯤꯐꯝ ꯊꯣꯛꯑꯦ꯫ ꯃꯅꯤꯄꯨꯔ ꯄ꯭ꯔꯖꯥ ꯃꯤꯌꯥꯝꯅ ꯉꯁꯤ ꯀꯪꯂꯥ ꯀꯜꯍꯧꯔꯤꯁꯦ, ꯏꯃꯥ ꯏꯕꯦꯟꯁꯤꯡꯅ ꯂꯧꯈꯤꯕ ꯊꯧꯗꯥꯡ ꯃꯌꯥꯝꯁꯤꯡꯗꯣ, ꯃꯗꯨ ꯑꯩꯈꯣꯏ ꯀꯥꯎꯕ ꯊꯣꯛꯇꯦꯕ꯫ ꯑꯗꯨꯒꯤ ꯏꯁꯨꯁ, ꯑꯗꯨꯒꯤ ꯆꯩꯊꯦꯡ ꯃꯌꯥꯝꯁꯤꯡꯗꯨꯒꯤ ꯑꯣꯏꯕ ꯄꯣꯠꯇ ꯎꯄꯥꯏ ꯂꯩꯔꯛꯇ꯭ꯔꯀꯥꯟꯗ ꯉꯁꯥꯏꯒꯤ ꯂꯩꯔꯤꯕ ꯃꯇꯝ ꯃꯇꯝꯗꯨꯒꯤ ꯂꯩꯉꯥꯛꯇꯨꯅ ꯑꯩꯈꯣꯏꯅ ꯇꯧꯕꯤꯕꯅꯤꯀꯣ ꯍꯥꯏꯕꯗꯨꯗꯤ ꯑꯩꯈꯣꯏ ꯇꯧꯍꯟꯖꯅꯤꯡꯗꯦꯕꯀꯣ꯫ ꯃꯗꯣ ꯇꯧꯕꯤꯕ ꯅꯠꯇꯦꯕ꯫ ꯌꯥꯔꯔꯣꯏ ꯈꯪꯀꯥꯟꯗ, ꯃꯌꯨꯝ ꯃꯩ ꯆꯥꯛꯂꯛꯑꯅꯤ ꯈꯜꯂꯀꯥꯟꯗ, ꯌꯥꯔꯔꯣꯏ ꯈꯪꯀꯥꯟꯗ ꯃꯗꯣ ꯇꯧꯍꯧꯗ꯭ꯔꯒꯗꯤ ꯌꯥꯔꯣꯏ ꯈꯪꯀꯥꯟꯗ ꯇꯧꯕ ꯄꯣꯠ ꯑꯃꯅꯦꯕ ꯑꯗꯣ꯫ ꯑꯗꯨꯒꯤ ꯄꯣꯠꯇꯣ ꯁꯨꯃꯥꯏꯅ ꯑꯩꯈꯣꯏꯅ ꯍꯥꯏꯖꯅꯤꯡꯉꯤꯗꯤ, ꯉꯁꯤ ꯁꯥꯇ꯭ꯔ ꯃꯌꯥꯝ ꯑꯃ ꯆꯪꯁꯤꯜꯂꯛꯏꯕ ꯁꯤꯁꯨ ꯇꯉꯥꯏ ꯐꯗꯅ ꯑꯩꯈꯣꯏ ꯑꯔꯥꯏꯕ ꯅꯠꯇꯦꯕ ꯁꯤꯁꯨ ꯀꯣ꯫ ꯑꯔꯥꯏꯕ ꯅꯠꯇꯦ꯫ ꯑꯗꯨꯅ ꯃꯅꯤꯄꯨꯔꯗꯗꯤ ꯇꯉꯥꯏ ꯐꯗꯅ ꯑꯩꯈꯣꯏꯅ ꯈꯟꯖꯕꯗ, ꯃꯅꯤꯄꯨꯔꯗ ꯑꯩꯈꯣꯏꯅ ꯎꯖꯔꯛꯄ ꯃꯇꯝꯗ ꯉꯁꯤ ꯐꯥꯎꯕꯗ ꯄꯥꯜꯂꯝ ꯄꯥꯜꯂꯝꯕ ꯂꯩꯉꯥꯛꯁꯤꯡꯅ ꯄꯤꯔꯝꯃꯤꯕ ꯑꯩꯈꯣꯏꯒꯤ ꯈꯨꯗꯣꯡꯆꯥꯕ ꯅꯠꯇ꯭ꯔꯒꯅ ꯄꯥꯜꯂꯝ ꯄꯥꯜꯂꯝꯕ ꯂꯩꯉꯥꯛꯁꯤꯅ ꯄꯤꯔꯝꯃꯤꯕ ꯑꯗꯨꯒꯨꯝꯕ ꯉꯁꯥꯏꯒꯤ ꯃꯤꯌꯥꯝꯒꯤ ꯑꯄꯥꯝꯕꯁꯦ ꯑꯩꯈꯣꯏ ꯃꯤꯌꯥꯝꯒꯤ ꯁꯦꯟꯇꯤꯃꯦꯟ ꯈꯪꯅ, ꯅꯨꯡꯁꯤꯅ, ꯐꯖꯅ ꯃꯣꯏꯅ ꯈꯪꯉꯀꯥꯟꯗ ꯋꯥꯔꯦꯞ ꯂꯧꯔ ꯄꯤꯔꯝꯕ ꯑꯝꯇ ꯅꯠꯇꯦꯕꯀꯣ꯫ ꯃꯤꯌꯥꯝꯁꯤꯡꯁꯦ ꯅꯩꯕ ꯌꯥꯕ ꯅꯩꯔꯕ, ꯑꯣꯠꯄ ꯌꯥꯕ ꯑꯣꯠꯂꯒ, ꯅꯣꯡꯃꯩ ꯃꯔꯨ ꯃꯔꯛꯇ ꯍꯤꯡꯍꯜꯂꯀꯥꯟꯗ, ꯕꯨꯠꯅ ꯅꯦꯠꯄ ꯌꯥꯕ ꯅꯦꯠꯂꯀꯥꯟꯗ, ꯁꯥꯇ꯭ꯔꯤ ꯁꯥꯇ꯭ꯔ ꯃꯌꯥꯝ ꯑꯃ ꯁꯨꯝ ꯐꯣꯏꯔꯀꯥꯟꯗ, ꯂꯥꯛꯅꯕ ꯌꯥꯕ ꯂꯥꯛꯅꯔꯀꯥꯟꯗ, ꯑꯗꯨꯗ ꯉꯁꯥꯏꯒꯤ ꯌꯥꯔꯣꯏ ꯈꯪꯀꯥꯟꯗ ꯄꯤꯔꯝꯕ ꯑꯗꯨꯒꯨꯝꯕ ꯈꯨꯗꯣꯜ ꯉꯥꯛꯇꯅꯦꯕꯀꯣ꯫ ꯃꯁꯤ ꯑꯩꯈꯣꯏꯅ ꯈꯪꯐꯝ ꯆꯪꯉꯦꯕꯀꯣ꯫ ꯑꯗꯨꯅ ꯍꯧꯖꯤꯛ ꯂꯩꯔꯤꯕ ꯑꯩꯈꯣꯏꯒꯤ ꯃꯍꯩꯔꯣꯏꯁꯤꯡꯅ ꯇꯥꯜꯂꯛꯏꯕ ꯄꯣꯠꯁꯛꯁꯦ ꯑꯩꯈꯣꯏ ꯑꯔꯥꯏꯕ ꯅꯠꯇꯦ꯫ ꯌꯥꯝ ꯆꯨꯝꯕ ꯄꯣꯠ ꯑꯃꯅꯤ꯫ ꯏꯁꯥꯒꯤ ꯂꯣꯟ, ꯏꯁꯥꯒꯤ ꯃꯌꯦꯛ ꯀꯣ, ꯀꯟꯖꯕ ꯍꯥꯏꯕꯁꯦ, ꯏꯁꯥꯒꯤ ꯂꯣꯟ ꯏꯌꯦꯛ ꯀꯟꯖꯕ ꯍꯥꯏꯕꯁꯦ ꯑꯩꯒꯤ ꯃꯅꯤꯄꯨꯔꯁꯦ, ꯃꯅꯤꯄꯨꯔ ꯀꯟꯕꯅꯦꯕꯀꯣ꯫ ꯑꯩꯒꯤ ꯃꯅꯤꯄꯨꯔꯁꯦ ꯁꯤꯒꯨꯝꯕ ꯖꯥꯇꯤꯅꯤ, ꯁꯤꯒꯨꯝꯕ ꯐꯨꯔꯨꯞ ꯃꯌꯥꯝꯅ ꯍꯤꯡꯃꯤꯟꯅꯕꯅꯤ, ꯁꯤꯒꯨꯝꯕ ꯀꯝꯃꯨꯅꯤꯇꯤ ꯃꯌꯥꯝꯅ ꯂꯩꯃꯤꯟꯅꯕꯅꯤ, ꯑꯩꯈꯣꯏꯒꯤ ꯂꯣꯟꯁꯦ, ꯏꯃꯥ ꯂꯣꯟꯁꯦ ꯑꯃꯠꯇ ꯉꯥꯏꯔꯕ ꯑꯗꯨꯒꯨꯝꯕ ꯃꯌꯥꯝꯁꯤꯒꯤ ꯑꯃꯠꯇ ꯉꯥꯏꯔꯕ ꯑꯗꯨꯒꯨꯝꯕ ꯂꯣꯟ ꯑꯃꯅꯤ꯫ ꯑꯗꯨꯅ ꯑꯩꯈꯣꯏ ꯃꯁꯤ ꯀꯟꯗꯕ ꯌꯥꯗꯦ, ꯃꯁꯤꯅ ꯑꯩꯈꯣꯏ ꯉꯥꯛꯂꯧꯄꯤꯗꯕ ꯌꯥꯔꯣꯏ, ꯃꯁꯤꯅ ꯑꯩꯈꯣꯏ ꯇꯨꯡꯒꯤ ꯍꯧꯔꯛꯏꯕ ꯁꯥꯇ꯭ꯔ ꯃꯌꯥꯝꯒꯤ ꯑꯣꯏꯕ ꯀꯦꯔꯤꯌꯔ ꯑꯩꯈꯣꯏ ꯁꯦꯝꯗꯕ ꯌꯥꯔꯣꯏ ꯍꯥꯏꯕ ꯄꯣꯠꯁꯛꯁꯦ, ꯃꯁꯤꯒꯤ ꯑꯩꯈꯣꯏ ꯑꯃꯠꯇ ꯉꯥꯏꯔꯕ ꯀꯩꯅꯣ ꯑꯣꯏꯗꯣꯏꯅꯦꯕꯀꯣ꯫ ꯑꯗꯨꯅ ꯂꯩꯔꯤꯕ ꯂꯤꯗꯔꯁꯤꯡꯅ ꯃꯁꯤꯒꯨꯝꯕ ꯃꯌꯥꯝꯁꯤ ꯎꯕꯤꯐꯝ ꯊꯣꯛꯏ, ꯆꯪꯕꯤꯐꯝ ꯊꯣꯛꯏ꯫ ꯑꯇꯣꯞ ꯑꯇꯣꯞꯄ ꯁ꯭ꯇꯦꯠꯁꯤꯡꯗꯗꯤ ꯀꯣ, ꯑꯇꯣꯞ ꯑꯇꯣꯞꯄ ꯁ꯭ꯇꯦꯠꯁꯤꯡꯗꯗꯤ ꯁꯥꯎꯠꯇ, ꯇꯥꯃꯤꯜ ꯅꯥꯗꯨꯗꯔ ꯀꯩꯅꯣ ꯑꯩꯈꯣꯏ ꯎꯖꯕ ꯃꯇꯝꯗ ꯑꯩꯈꯣꯏ ꯍꯤꯟꯗꯤ ꯂꯣꯟ ꯊꯤꯡꯒꯅꯤ, ꯍꯤꯟꯗꯤ ꯉꯥꯡꯕ ꯊꯤꯡꯒꯅꯤ ꯀꯥꯏꯅ ꯑꯩꯈꯣꯏ ꯃꯃꯥꯡꯗ ꯉꯥꯡꯉꯤ ꯑꯩꯈꯣꯏ ꯇꯥꯏꯀꯣ, ꯁꯕꯖꯦꯛ ꯇꯨ ꯀꯔꯦꯛꯁꯟ ꯀꯣ꯫ ꯑꯩꯈꯣꯏ ꯎꯖꯈꯤ ꯑꯩꯈꯣꯏꯅ꯫ ꯃꯤꯒꯤ ꯁ꯭ꯇꯦꯠꯇꯨꯒꯤ ꯆꯤꯐ ꯃꯤꯅꯤꯁꯇꯔꯗꯨꯅꯗꯤ ꯃꯁꯥꯒꯤ ꯃꯔꯣꯟ, ꯃꯁꯥꯒꯤ ꯂꯣꯟ, ꯃꯁꯥꯒꯤ ꯀꯩꯅꯣꯗꯨꯗꯪ ꯑꯩꯈꯣꯏꯅ ꯁ꯭ꯇꯦꯠꯀꯤ ꯑꯣꯏꯅ ꯃꯗꯨ ꯔꯤꯀꯛꯅꯥꯏꯁ ꯇꯧꯔꯀꯥꯟꯗ ꯃꯗꯨꯗꯩꯗ ꯄ꯭ꯔꯣꯃꯣꯠ ꯇꯧꯒꯅꯤ ꯀꯥꯏꯅ ꯍꯥꯏꯕ ꯑꯩꯈꯣꯏ ꯎꯖꯩ ꯄ꯭ꯔꯃꯥꯅꯤꯀꯣ꯫ ꯑꯩꯈꯣꯏ ꯃꯁꯤꯅ ꯑꯩꯈꯣꯏꯅ ꯕꯥꯏꯁ ꯂꯩꯕ ꯋꯥꯐꯝ ꯅꯠꯆꯗꯦ꯫ ꯑꯩꯈꯣꯏꯅ ꯍꯥꯏꯖꯅꯤꯡꯉꯤꯗꯤ ꯏꯟꯗꯤꯌꯥꯁꯤ ꯀꯝꯃꯨꯅꯤꯇꯤ ꯃꯌꯥꯝ ꯑꯃꯅ ꯄꯨꯟꯕ ꯀꯣ, ꯖꯥꯇꯤ ꯐꯨꯔꯨꯞ ꯃꯌꯥꯝ ꯑꯃꯅ ꯄꯨꯜꯂꯒ ꯁꯦꯝꯕ ꯑꯗꯨꯒꯨꯝꯕ ꯂꯩꯕꯥꯛ ꯑꯃ ꯑꯣꯏꯔꯕꯅꯤꯅ, ꯖꯥꯇꯤꯁꯤꯡꯗꯨꯒꯤ ꯃꯔꯛꯇ ꯃꯁꯥꯒꯤ ꯃꯔꯣꯟ, ꯃꯁꯥꯒꯤ ꯃꯌꯦꯛ ꯂꯩꯖꯕ ꯖꯥꯇꯤꯁꯤꯡꯁꯦ ꯀꯅꯥ ꯀꯅꯥꯅꯣ ꯍꯥꯏꯁꯦ ꯑꯩꯈꯣꯏꯅ ꯔꯤꯀꯛꯅꯥꯏꯁ ꯇꯧꯕꯤꯔ ꯃꯇꯨꯡꯗ ꯃꯣꯏꯕꯨ ꯑꯩꯈꯣꯏꯅ ꯑꯣꯅꯔ ꯇꯧꯕꯤꯕꯗꯨꯕꯨꯗꯤ ꯑꯩꯈꯣꯏ ꯆꯨꯝꯗꯕ꯭ꯔꯥ ꯍꯥꯏꯕ ꯄꯣꯠꯇꯨꯅꯦꯕ ꯂꯥꯛꯏꯗꯤꯀꯣ꯫ ꯑꯗꯨꯅ ꯂꯩ ꯐꯤꯕꯝꯁꯦ ꯑꯩꯈꯣꯏ ꯁ꯭ꯇꯦꯠꯀꯤ ꯑꯣꯏꯅꯁꯨ, ꯑꯩꯈꯣꯏꯒꯤ ꯁ꯭ꯇꯦꯠꯀꯤ ꯑꯣꯏꯅꯁꯨ ꯇꯉꯥꯏ ꯐꯗꯅ ꯏꯆꯟ ꯇꯥꯖꯤꯗ ꯏꯁꯥꯒꯤ ꯂꯣꯟ, ꯏꯁꯥꯒꯤ ꯏꯌꯦꯛ ꯀꯟꯕ, ꯏꯁꯥꯒꯤ ꯂꯣꯟ, ꯏꯁꯥꯒꯤ ꯏꯌꯦꯛꯇ ꯉꯁꯥꯏꯒꯤ ꯆꯥꯎꯈꯠꯅꯕ ꯍꯣꯠꯅꯖꯕ, ꯏꯁꯥꯒꯤ ꯂꯣꯟ, ꯏꯁꯥꯒꯤ ꯏꯌꯦꯛꯇ ꯏꯍꯩ ꯏꯁꯤꯡ ꯇꯝꯕ ꯍꯥꯏꯕꯁꯦ ꯇꯧꯗꯕ ꯌꯥꯗ꯭ꯔꯕ ꯇꯉꯥꯏ ꯐꯗꯕ ꯄꯣꯠ ꯑꯃꯅꯤ ꯍꯥꯏꯕꯁꯦ ꯉꯁꯤꯒꯤ ꯅꯠꯇꯦ, ꯇꯨꯡꯒꯤ ꯃꯤꯔꯣꯟꯒꯤꯗꯃꯛꯇꯅꯤ, ꯇꯨꯡꯒꯤ ꯃꯤꯔꯣꯟ ꯑꯃꯒꯤꯗꯃꯛꯇꯅꯤ, ꯇꯨꯡꯒꯤ ꯃꯅꯤꯄꯨꯔ ꯑꯃꯒꯤꯗꯃꯛꯇꯅꯤ, ꯇꯨꯡꯒꯤ ꯉꯁꯥꯏꯒꯤ ꯀꯩ ꯍꯥꯏꯇꯥꯔꯦ, ꯃꯅꯤꯄꯨꯔ ꯑꯃ ꯑꯣꯏꯅ ꯁꯦꯝꯃꯛꯄ ꯃꯇꯝꯗ ꯇꯧꯗꯕ ꯌꯥꯗ꯭ꯔꯕ ꯑꯗꯨꯒꯨꯝꯕ ꯊꯧꯗꯥꯡ ꯑꯃꯅꯤ ꯍꯥꯏꯕ ꯋꯥꯐꯝꯁꯦ ꯑꯩ ꯍꯥꯏ ꯊꯝꯖꯒꯦ꯫ ꯍꯣꯏ, ꯊꯥꯒꯠꯆꯔꯤ ꯑꯣꯖꯥ꯫ ꯑꯗꯨꯒ